ꯂꯥꯛꯂꯤꯕ ꯅꯕꯦꯝꯕꯔ 7ꯇ ꯃꯅꯤꯄꯨꯔꯒꯤ ꯑꯦꯁꯦꯝꯕ꯭ꯂꯤ ꯀꯟꯁꯇꯤꯇ꯭ꯋꯦꯟꯁꯤ ꯃꯔꯤꯗ ꯃꯔꯛꯀꯤ ꯃꯤꯈꯜ ꯄꯥꯡꯊꯣꯛꯀꯗꯧꯔꯤ꯫ ꯃꯤꯈꯜ ꯑꯁꯤꯗ ꯀꯔꯝꯕ ꯃꯤꯔꯦꯞꯇ ꯚꯣꯠ ꯄꯤꯔꯒ ꯑꯐꯕ ꯑꯆꯨꯝꯕ ꯃꯤꯍꯨꯠ ꯐꯪꯒꯗꯒꯦ ꯍꯥꯏꯕꯁꯤ ꯀꯟꯁꯇꯤꯇ꯭ꯋꯦꯟꯁꯤ ꯃꯔꯤ ꯑꯁꯤꯒꯤ ꯃꯤꯌꯥꯝꯅ ꯀꯨꯞꯅ ꯌꯦꯡꯍꯧꯕ ꯃꯊꯧ ꯇꯥꯏ꯫ ꯑꯗꯨꯕꯨ ꯀꯔꯝꯕ ꯃꯤꯔꯦꯞꯄꯨ, ꯀꯔꯝꯕ ꯄꯣꯂꯤꯇꯤꯀꯦꯜ ꯄꯥꯔꯇꯤꯕꯨ ꯑꯆꯨꯝꯕ ꯑꯐꯕꯅꯤ ꯍꯥꯏꯕꯁꯤ ꯀꯝꯗꯧꯅ ꯂꯦꯞꯀꯗꯒꯦ ꯍꯥꯏꯕꯁꯤ ꯃꯤ ꯑꯃꯒ ꯃꯤ ꯑꯃꯒꯗꯤ ꯃꯥꯟꯅꯗꯦ꯫ ꯍꯧꯖꯤꯛꯀꯤ ꯃꯇꯝꯗ ꯄꯣꯂꯤꯇꯤꯀꯦꯜ ꯄꯥꯔꯇꯤꯁꯤꯡꯅ ꯅꯠꯇ꯭ꯔꯒ ꯃꯤꯔꯦꯞ ꯑꯣꯏꯔꯤꯕꯁꯤꯡꯅ ꯂꯩꯕꯥꯛꯀꯤ ꯅꯠꯇ꯭ꯔꯒ ꯃꯔꯝꯗꯝꯒꯤ ꯑꯣꯏꯕ ꯍꯤꯔꯝꯁꯤꯡꯗ ꯌꯨꯝꯐꯝ ꯑꯣꯏꯔꯒ ꯄꯣꯂꯤꯁꯤ, ꯄ꯭ꯔꯣꯒ꯭ꯔꯥꯝ, ꯄꯥꯔꯇꯤꯒꯤ ꯄ꯭ꯔꯤꯟꯁꯤꯄꯜ, ꯑꯥꯏꯗꯤꯌꯣꯂꯣꯖꯤꯅꯆꯤꯡꯕ ꯀꯌꯥ ꯄꯨꯊꯣꯛꯇꯨꯅ ꯈꯟꯅ ꯅꯩꯅꯕ ꯎꯗ꯭ꯔꯦ꯫ ꯃꯁꯤꯒꯤ ꯃꯍꯨꯠꯇ ꯉꯥꯡꯕ ꯁꯛꯄ ꯇꯥꯕ ꯅꯨꯡꯉꯥꯏꯕ ꯃꯤꯑꯣꯏꯁꯤꯡꯅ ꯑꯇꯣꯞꯄ ꯃꯤꯔꯦꯞ, ꯄꯣꯂꯤꯇꯤꯀꯦꯜ ꯄꯥꯔꯇꯤ ꯑꯃꯗꯤ ꯂꯨꯆꯤꯡꯕꯁꯤꯡꯒꯤ ꯃꯔꯝꯗ ꯍꯨꯟꯗꯨꯅ ꯉꯥꯡꯕꯅ ꯃꯄꯨꯡ ꯑꯣꯏꯔꯦ꯫ ꯃꯤꯈꯜꯒ ꯃꯔꯤ ꯂꯩꯅꯕ ꯃꯤꯌꯥꯝꯒꯤ ꯑꯣꯏꯕ ꯃꯤꯐꯝ ꯈꯔꯗꯗꯤ ꯁꯨꯃꯥꯡ ꯂꯤꯂꯥꯗ ꯐꯥꯒꯤ ꯄꯨꯕꯁꯤꯡꯅ ꯐꯥꯒꯤ ꯇꯧꯔꯒ ꯃꯤꯌꯥꯝ ꯈꯨꯕꯥꯛ ꯈꯨꯗꯨꯅ ꯅꯣꯛꯄꯒꯨꯝ ꯅꯣꯛꯅꯔꯦ꯫ ꯚꯣꯇꯔꯁꯤꯡꯅ ꯃꯁꯥꯒꯤ ꯑꯣꯏꯕ ꯑꯄꯥꯝꯕ ꯃꯤꯔꯦꯞ ꯈꯟꯅꯅꯕ ꯍꯣꯠꯅꯕꯗ ꯂꯥꯟꯅ ꯂꯝꯖꯤꯡꯕ ꯌꯥꯕ ꯋꯥꯐꯝ ꯀꯌꯥꯅ ꯚꯣꯇꯔꯁꯤꯡꯗ ꯆꯃꯝꯅꯕ ꯄꯣꯛꯍꯜꯂꯤ꯫ ꯈꯨꯗꯝ ꯑꯣꯏꯅ ꯍꯥꯏꯔꯕꯗ, Xꯇꯤ ꯚꯣꯠ ꯀꯥꯔꯣꯏ, ꯑꯗꯨꯅ ꯃꯉꯣꯟꯗ ꯚꯣꯠ ꯄꯤꯔꯕꯗꯤ ꯚꯣꯠ ꯃꯥꯡꯒꯅꯤ꯫ ꯀꯔꯤꯒꯨꯝꯕ ꯚꯣꯠ ꯀꯥꯔꯕꯁꯨ ꯃꯥꯒꯤ ꯄꯥꯔꯇꯤꯅ ꯂꯩꯉꯥꯛ ꯄꯥꯏꯕ ꯉꯝꯂꯣꯏ, ꯅꯠꯇ꯭ꯔꯒ ꯃꯥꯒꯤ ꯄꯥꯔꯇꯤꯗꯤ ꯂꯩꯉꯥꯛ ꯄꯥꯏꯕꯗ ꯌꯥꯎꯗꯦ, ꯑꯗꯨꯅ ꯆꯥꯎꯈꯠ ꯊꯧꯔꯥꯡ ꯑꯃꯠꯇ ꯄꯥꯏꯈꯠꯄ ꯉꯝꯂꯣꯏ ꯑꯁꯤꯅꯆꯤꯡꯕ꯫ ꯑꯩꯈꯣꯏꯅ ꯀꯅꯥꯒꯨꯝꯕ ꯑꯃꯗ ꯚꯣꯠ ꯄꯤꯔꯤꯕ ꯑꯁꯤ ꯃꯤꯔꯦꯞ ꯑꯗꯨꯅ ꯃꯤꯌꯥꯝꯒꯤ ꯃꯤꯍꯨꯠ ꯑꯣꯏꯅ ꯆꯠꯈ꯭ꯔꯕ ꯃꯇꯨꯡꯗ ꯑꯩꯈꯣꯏꯒꯤ ꯑꯅꯤꯡꯕ ꯑꯄꯥꯝꯕ ꯑꯗꯨ ꯄꯥꯡꯊꯣꯛꯇꯨꯅ ꯈꯟꯅ ꯅꯩꯅꯔꯨꯅꯕꯅꯤ, ꯑꯇꯣꯞꯄꯒꯤ ꯑꯅꯤꯡꯕ ꯑꯄꯥꯝꯕ ꯄꯨꯊꯣꯛꯍꯟꯅꯕ ꯅꯠꯇꯦ꯫ ꯑꯗꯨꯒ ꯂꯩꯉꯥꯛ ꯄꯨꯕꯗ ꯌꯥꯎꯗ꯭ꯔꯕꯗꯤ ꯆꯥꯎꯈꯠ ꯊꯧꯔꯥꯡ ꯑꯃꯠꯇ ꯄꯥꯏꯈꯠꯄ ꯉꯝꯂꯣꯏ ꯍꯥꯏꯕꯁꯤꯁꯨ ꯂꯥꯟꯅ ꯍꯥꯏꯖꯤꯟꯕꯅꯤ꯫ ꯂꯩꯕꯥꯛꯀꯤ ꯆꯥꯎꯈꯠ ꯊꯧꯔꯥꯡ ꯍꯥꯏꯕꯁꯤꯗ ꯂꯩꯉꯥꯛ ꯄꯥꯏꯕꯒ ꯃꯔꯤ ꯂꯩꯅꯗꯦ꯫ ꯑꯐꯕ ꯂꯩꯉꯥꯛ, ꯑꯐꯕ ꯂꯨꯆꯤꯡꯕ ꯑꯃ ꯂꯩꯔꯕꯗꯤ ꯂꯩꯕꯥꯛ ꯃꯤꯌꯥꯝꯒꯤ ꯇꯉꯥꯏꯐꯗꯕ ꯌꯦꯡꯂꯒ ꯆꯥꯎꯈꯠ ꯊꯧꯔꯥꯡꯒꯤ ꯊꯕꯛꯁꯤꯡ ꯄꯥꯏꯈꯠꯀꯗꯕꯅꯤ꯫ ꯑꯩꯒꯤ ꯃꯤꯒꯤ ꯌꯦꯡꯗꯨꯅ ꯆꯥꯎꯈꯠ ꯊꯧꯔꯥꯡꯒꯤ ꯊꯕꯛꯁꯤꯡ ꯄꯥꯏꯈꯠꯂꯕꯗꯤ ꯃꯁꯥꯒꯤ ꯑꯣꯏꯖꯕ ꯊꯤꯕ, ꯃꯇꯤꯛ ꯆꯥꯗꯕ ꯂꯩꯉꯥꯛ ꯑꯃꯗꯤ ꯃꯇꯤꯛ ꯆꯥꯗꯕ ꯂꯨꯆꯤꯡꯕꯅꯤ꯫ MLA ꯑꯃꯒꯤ ꯃꯔꯨꯑꯣꯏꯕ ꯊꯧꯗꯥꯡ ꯃꯤꯔꯦꯞ ꯑꯣꯏꯔꯤꯕꯁꯤꯡ ꯌꯥꯎꯅ ꯑꯩꯈꯣꯏꯅ ꯀꯨꯞꯅ ꯅꯩꯅꯔꯨꯗꯕꯅ ꯂꯝꯕꯤ ꯊꯣꯡ ꯁꯦꯝꯕ ꯌꯥꯎꯅ ꯑꯇꯩ ꯁꯦꯝꯒꯠ ꯁꯥꯒꯠꯄꯒꯤ ꯊꯕꯛꯁꯤꯡ ꯑꯁꯤ ꯃꯈꯣꯏꯅ ꯇꯧꯒꯗꯕꯅꯤ ꯍꯥꯏꯅ ꯂꯧꯅꯩ꯫ ꯃꯁꯤ ꯑꯔꯥꯟꯕ ꯋꯥꯐꯝꯅꯤ꯫ MLA ꯑꯃ ꯑꯣꯏꯅ ꯇꯧꯐꯝ ꯊꯣꯛꯄ ꯃꯔꯨꯑꯣꯏꯕ ꯊꯧꯗꯥꯡꯗꯤ ꯂꯣ ꯁꯦꯝꯕ, ꯂꯩꯔꯤꯕ ꯂꯣ ꯃꯇꯝꯒ ꯆꯨꯅꯅ ꯁꯦꯝꯗꯣꯛꯄ, ꯆꯍꯤꯒꯤ ꯑꯣꯏꯅ ꯂꯩꯉꯥꯛ ꯆꯂꯥꯏꯕꯗ ꯆꯪꯒꯗꯕ ꯁꯦꯟꯐꯝ ꯈꯟꯅ ꯅꯩꯅꯗꯨꯅ ꯄꯥꯁ ꯇꯧꯕ, ꯑꯦꯛꯖꯤꯀ꯭ꯌꯨꯇꯤꯚꯁꯤꯡꯒꯤ ꯊꯕꯛ ꯊꯧꯔꯝꯁꯤꯡ ꯌꯦꯡꯁꯤꯟꯕ, ꯃꯊꯧ ꯇꯥꯕ ꯃꯇꯨꯡ ꯏꯟꯅ ꯊꯕꯛ ꯍꯥꯞꯇꯣꯛ ꯍꯥꯞꯆꯤꯟ ꯇꯧꯕ ꯑꯁꯤꯅꯤ꯫ ꯑꯗꯨꯕꯨ ꯂꯩꯉꯥꯛ ꯄꯨꯔꯤꯕꯁꯤꯡꯅ ꯁꯛꯇꯤ ꯂꯥꯟꯅ ꯁꯤꯖꯤꯟꯅꯗꯨꯅ ꯂꯩꯕꯥꯛꯀꯤ ꯁꯦꯝꯒꯠ ꯁꯥꯒꯠꯄ ꯌꯥꯎꯅ ꯑꯇꯩ ꯊꯕꯛꯁꯤꯡꯗ ꯈꯨꯠ ꯊꯤꯡꯖꯤꯟꯕꯗꯒꯤ MLAꯁꯤꯡꯒꯤ ꯊꯧꯗꯥꯡ ꯑꯁꯤ ꯑꯩꯈꯣꯏꯅ ꯂꯥꯟꯅ ꯋꯥꯍꯟꯊꯣꯛ ꯄꯤꯗꯨꯅ ꯍꯤꯔꯝ ꯈꯨꯗꯤꯡꯃꯛ ꯃꯈꯣꯏꯅ ꯇꯧꯒꯗꯕꯅꯤ ꯍꯥꯏꯅ ꯂꯧꯔꯤ꯫ ꯂꯩꯉꯥꯛꯅ ꯁꯦꯜ ꯄꯨꯊꯣꯛꯂꯒ ꯄꯥꯏꯈꯠꯄ ꯊꯕꯛ ꯊꯧꯔꯝꯁꯤꯡ MLA ꯃꯟꯇ꯭ꯔꯤꯁꯤꯡꯅ ꯇꯧꯕꯅꯤ ꯍꯥꯏꯅ ꯑꯩꯈꯣꯏꯅ ꯊꯥꯒꯠꯂꯕꯗꯤ ꯁꯦꯟ ꯌꯥꯎꯕ ATM booth ꯑꯃ ꯁꯦꯟ ꯌꯥꯎꯔꯝꯕꯒꯤ ꯅꯠꯇ꯭ꯔꯒ ꯁ꯭ꯇ꯭ꯔꯤꯠ ꯂꯦꯝꯞ ꯑꯃ ꯃꯩ ꯉꯥꯜꯂꯝꯕꯒꯤ ꯊꯥꯒꯠꯄꯒ ꯆꯞ ꯃꯥꯟꯅꯩ꯫ ꯑꯩꯈꯣꯏꯅ ꯑꯐꯕ, ꯑꯆꯨꯝꯕ ꯃꯤꯔꯦꯞ ꯈꯟꯕ ꯃꯇꯝꯗ ꯍꯥꯟꯅ ꯃꯤꯌꯥꯝꯒꯤ ꯃꯤꯍꯨꯠ ꯑꯣꯏꯔꯨꯔꯕ ꯅꯠꯇ꯭ꯔꯒ ꯑꯣꯏꯗ꯭ꯔꯤꯕ ꯍꯥꯏꯅ ꯑꯅꯤ ꯊꯣꯛꯅ ꯌꯦꯡꯕ ꯆꯨꯝꯒꯅꯤ꯫ ꯃꯤꯍꯨꯠ ꯑꯣꯏꯔꯨꯕꯁꯤꯡ ꯑꯣꯏꯔꯕꯗꯤ ꯃꯥꯒꯤ ꯑꯦꯁꯦꯝꯕ꯭ꯂꯤ ꯀꯟꯁꯇꯤꯇ꯭ꯌꯨꯑꯦꯟꯁꯤ ꯃꯅꯨꯡꯗ ꯂꯩꯔꯤꯕ ꯂꯣꯀꯦꯜ ꯁꯦꯜꯐ ꯒꯚꯔꯟꯃꯦꯟꯠꯁꯤꯡꯗ ꯀꯌꯥ ꯌꯥꯝꯅ ꯁꯛꯇꯤ ꯁꯤꯟꯅꯕꯒꯦ ꯍꯥꯏꯕꯁꯤ ꯌꯦꯡꯕ ꯌꯥꯝꯅ ꯃꯔꯨ ꯑꯣꯏ꯫ ꯃꯤꯌꯥꯝꯒꯤ ꯃꯤꯍꯨꯠ ꯑꯣꯏꯔꯤꯉꯩꯗ ꯑꯦꯁꯦꯝꯕ꯭ꯂꯤꯗ ꯀꯌꯥ ꯌꯥꯝꯅ ꯁꯔꯨꯛ ꯌꯥꯈꯤ, ꯗꯤꯕꯦꯠ ꯀꯌꯥ ꯌꯥꯝꯅ ꯌꯥꯎꯈꯤ, ꯄ꯭ꯔꯥꯏꯚꯦꯠ ꯃꯦꯝꯕꯔ ꯔꯤꯖꯣꯂꯨꯁꯟ ꯀꯌꯥ ꯌꯥꯝꯅ ꯄꯨꯊꯣꯛꯈꯤ, ꯋꯥꯍꯪ ꯀꯌꯥ ꯌꯥꯝꯅ ꯍꯪꯈꯤ, ꯀꯔꯝꯕ ꯂꯩꯕꯥꯛꯀꯤ ꯃꯔꯨꯑꯣꯏꯕ ꯋꯥꯐꯝꯁꯤꯡ ꯑꯦꯁꯦꯝꯕ꯭ꯂꯤꯗ ꯄꯨꯈꯠꯇꯨꯅ ꯈꯟꯅ ꯅꯩꯅꯈꯤ ꯍꯥꯏꯕꯅꯆꯤꯡꯕ ꯌꯦꯡꯕ ꯌꯥꯏ꯫ ꯃꯁꯤꯒꯤ ꯃꯊꯛꯇ ꯃꯃꯥꯡꯒꯤ ꯃꯤꯈꯜꯗ ꯃꯍꯥꯛꯅ ꯃꯤꯌꯥꯝꯗ ꯊꯝꯈꯤꯕ ꯋꯥꯐꯝꯁꯤꯡ ꯀꯌꯥ ꯌꯥꯝꯅ ꯊꯕꯛꯇ ꯑꯣꯟꯊꯣꯛꯈꯤ ꯅꯠꯇ꯭ꯔꯒ ꯑꯣꯟꯊꯣꯛꯅꯕ ꯍꯣꯠꯅꯈꯤ ꯍꯥꯏꯕꯁꯤꯁꯨ ꯅꯩꯅꯐꯝ ꯊꯣꯛꯏ꯫ ꯑꯗꯨꯒ ꯑꯃꯨꯛꯇ ꯚꯣꯠ ꯀꯥꯗ꯭ꯔꯤꯕ ꯑꯣꯏꯔꯒꯅ ꯃꯤꯔꯦꯞ ꯑꯗꯨꯒꯤ ꯍꯧꯈꯤꯕ ꯄꯨꯟꯁꯤ ꯀꯔꯝꯅ ꯍꯧꯔꯛꯏ, ꯃꯤꯌꯥꯝꯒꯤ ꯑꯣꯏꯕ ꯊꯕꯛ ꯊꯧꯔꯝꯁꯤꯡꯗ ꯀꯌꯥ ꯌꯥꯝꯅ ꯁꯔꯨꯛ ꯌꯥꯈꯤ, ꯃꯍꯥꯛꯀꯤ ꯏꯃꯨꯡ ꯃꯅꯨꯡꯒ ꯈꯨꯜ ꯂꯩꯀꯥꯏꯒ ꯂꯩꯅꯕ ꯃꯔꯤ ꯀꯔꯤꯅꯣ, ꯃꯤꯈꯜꯗ ꯃꯥꯏ ꯄꯥꯛꯂꯕ ꯃꯇꯨꯡꯗ ꯃꯍꯥꯛꯅ ꯇꯧꯒꯦ ꯅꯤꯡꯂꯤꯕꯁꯤ ꯀꯔꯤ ꯀꯔꯤꯅꯣ, ꯃꯍꯥꯛꯅ ꯌꯥꯎꯔꯤꯕ ꯄꯣꯂꯤꯇꯤꯀꯦꯜ ꯄꯥꯔꯇꯤ ꯑꯗꯨꯒꯤ ꯄ꯭ꯔꯤꯟꯁꯤꯄꯜ, ꯑꯥꯏꯗꯤꯌꯣꯂꯣꯖꯤꯅ ꯀꯔꯤꯅꯣ, ꯃꯗꯨ ꯃꯍꯥꯛꯅ ꯀꯌꯥ ꯌꯥꯝꯅ ꯈꯪꯂꯦ, ꯅꯩꯅꯔꯦ ꯍꯥꯏꯕꯅꯆꯤꯡꯕ ꯌꯦꯡꯍꯧꯕ ꯃꯊꯧ ꯇꯥꯏ꯫ ꯅꯕꯦꯝꯕꯔ 7ꯇ ꯄꯥꯡꯊꯣꯛꯀꯗꯧꯔꯤꯕ ꯃꯔꯛꯀꯤ ꯃꯤꯈꯜ ꯑꯁꯤꯒꯤ ꯈ꯭ꯋꯥꯏꯗꯒꯤ ꯃꯔꯨꯑꯣꯏꯕ ꯑꯇꯣꯞꯄ ꯋꯥꯐꯝ ꯑꯃꯗꯤ ꯇꯦꯜꯂꯕ ꯃꯇꯝ ꯑꯁꯤꯒꯤ ꯃꯔꯛꯀꯤ ꯃꯤꯈꯜ ꯑꯃ ꯂꯥꯛꯂꯤꯕ ꯑꯁꯤ ꯀꯔꯤꯗꯒꯤꯅꯣ ꯍꯥꯏꯕꯁꯤꯅꯤ꯫ ꯍꯧꯖꯤꯛꯀꯤ ꯑꯀꯤꯕ ꯐꯪꯂꯕ ꯂꯥꯏꯆꯠ ꯃꯇꯝ ꯑꯁꯤꯗ ꯀꯔꯤꯗꯒꯤ ꯀꯝꯗꯧꯅ ꯃꯔꯛꯀꯤ ꯃꯤꯈꯜ ꯑꯁꯤ ꯂꯥꯛꯍꯟꯈꯤꯕꯅꯣ, ꯂꯥꯛꯍꯜꯂꯝꯗꯕ ꯌꯥꯕ꯭ꯔꯥ ꯍꯥꯏꯕꯁꯤ ꯃꯤꯌꯥꯝꯅ ꯅꯩꯅꯐꯝ ꯊꯣꯛꯏ꯫ ꯁꯦꯜꯗ, ꯏꯁꯥ ꯏꯁꯥꯒꯤ ꯑꯣꯏꯖꯕ ꯈꯔꯗ, ꯃꯔꯤ ꯃꯇꯥ, ꯁꯥꯒꯩ ꯅꯥꯇꯩ, ꯃꯔꯨꯞ ꯃꯄꯥꯡ ꯌꯦꯡꯗꯨꯅ ꯚꯣꯠ ꯄꯤꯔꯕꯗꯤ ꯁ꯭ꯇꯦꯠ ꯑꯁꯤꯗ ꯑꯐꯕ ꯂꯩꯉꯥꯛ ꯑꯃ ꯄꯨꯔꯛꯄ ꯉꯝꯂꯣꯏ꯫